ꯃꯅꯝꯃꯛꯇ ꯅꯣꯏꯅ ꯇꯧꯔꯨꯕꯗ ꯑꯔꯥꯝꯕꯥꯏ ꯍꯣꯏꯅ ꯇꯧꯔꯨꯕ ꯈꯨꯗꯤꯡꯃꯛꯇ ꯑꯐꯕ ꯅꯨꯡꯉꯥꯏꯕ ꯑꯣꯏꯕꯤꯌꯨ ꯑꯩꯅ ꯅꯆꯟ ꯍꯥꯏꯖꯔꯤ ꯀꯞꯀꯅꯨ ꯑꯔꯝꯕꯥꯏ ꯇꯦꯡꯒꯣꯜꯒꯤ ꯂꯨꯆꯤꯡꯕ ꯀꯣꯔꯧꯉꯥꯟꯕ ꯈꯨꯃꯟꯅ ꯃꯍꯥꯛꯀꯤ FB ꯄꯣꯁꯇ ꯑꯩꯒꯤ ꯄꯨꯟꯁꯤꯁꯦ ꯂꯥꯏꯕꯛ ꯐꯕ ꯍꯥꯏꯕꯗꯨ ꯑꯣꯏꯔꯦ ꯄꯨꯟꯁꯤꯗ ꯑꯩꯒꯤ ꯄꯔꯁꯣꯅꯦꯜ ꯑꯣꯏꯅ FIR ꯑꯃꯠꯇ ꯄꯥꯟꯗ꯭ꯔꯤ ꯀꯦꯁ ꯑꯃꯠꯇ ꯆꯥꯗ꯭ꯔꯤ ꯑꯗꯨꯕꯨ ꯏꯔꯩꯕꯥꯛ ꯏꯐꯨꯔꯨꯞꯀꯤꯗꯃꯛ ꯑꯉꯝꯕ ꯈꯔꯗꯪ ꯍꯣꯠꯅꯖꯕꯁꯤꯗ ꯀꯦꯁ ꯆꯥꯔꯦ FIR ꯆꯥꯔꯦ ꯄꯣꯛꯄꯒꯤ ꯃꯍꯩ ꯌꯥꯜꯂꯦ ꯌꯥꯏꯐꯔꯦ ꯍꯥꯏꯅ ꯃꯍꯥꯛꯀꯤ ꯄꯣꯁꯇ ꯊꯥꯒꯠꯂꯛꯄꯗꯒꯤ ꯃꯥꯏꯀꯩ ꯀꯌꯥꯗꯒꯤ ꯄꯦꯟꯗꯕ ꯁꯥꯎꯅꯤꯡꯕ ꯀꯌꯥ ꯐꯣꯡꯗꯣꯛꯅꯔꯛꯄ ꯂꯦꯞꯇ꯭ꯔꯤ ꯑꯃꯔꯣꯝꯗ ꯏꯟꯚꯥꯏꯔꯟꯃꯦꯟꯇꯦꯂꯤꯁ ꯆꯥꯏꯜ ꯑꯦꯛꯇꯤꯚꯤꯁꯠ ꯂꯨꯁꯤꯄ꯭रिꯌꯥ ꯀꯥꯡꯒꯨꯖꯝꯅꯁꯨ ꯃꯍꯥꯛꯀꯤ FB ꯄꯦꯖꯇ ATꯒꯤ ꯃꯤꯑꯣꯏ ꯑꯃ ꯍꯦꯛ ꯐꯥꯒꯦ ꯈꯜꯂꯛꯄ ꯃꯤꯀꯨꯞꯇ ꯑꯩꯍꯥꯛ ꯍꯥꯟꯅ ꯐꯥꯕꯤꯌꯨ ꯍꯥꯏꯗꯨꯅ ꯊꯥꯒꯠꯂꯛꯂꯤ ꯑꯃꯗꯤ ꯑꯔꯝꯕꯥꯏ ꯇꯦꯡꯒꯣꯜꯒꯤ ꯃꯦꯝꯕꯔꯁꯤꯡꯒꯤ ꯃꯥꯏꯀꯩꯗꯒꯤꯁꯨ ꯏꯌꯥꯝꯕ ꯀꯣꯔꯧꯉꯥꯟꯕ ꯈꯨꯃꯟꯕꯨ ꯐꯥꯔꯕꯗꯤ ꯂꯩꯔꯤꯕ ꯑꯔꯝꯕꯥꯏꯒꯤ ꯃꯦꯝꯕꯔ ꯈꯨꯗꯤꯡꯃꯛꯁꯨ ꯖꯦꯜꯗ ꯂꯩꯒꯗꯕꯅꯤ ꯍꯥꯏꯕ ꯋꯥꯐꯝ ꯀꯌꯥ FBꯗ ꯃꯊꯪ ꯊꯥꯒꯠꯅꯔꯛꯄ ꯂꯦꯞꯇ꯭ꯔꯤ ꯑꯩꯈꯣꯏ ꯄꯨꯝꯅꯃꯛꯀꯤ ꯑꯩꯈꯣꯏ ꯃꯩꯇꯩ ꯐꯨꯔꯨꯞꯀꯤ ꯂꯩꯖꯔꯤꯕ ꯑꯔꯥꯝꯕꯥꯏ ꯇꯦꯡꯒꯣꯜꯒꯤ ꯃꯀꯣꯛ ꯏꯕꯨꯡ ꯀꯣꯔꯧꯉꯥꯟꯕꯕꯨ ꯐꯥꯅꯤ ꯍꯥꯏꯕꯗꯣ ꯃꯥ AT ꯐꯥꯔꯗꯤ ꯑꯩꯈꯣꯏꯁꯨ ꯂꯣꯏ ꯐꯥꯕꯤꯔꯣꯏꯕ ꯄ꯭ꯔꯖꯥ ꯃꯌꯥꯝꯁꯨ ꯑꯩꯈꯣꯏꯁꯨ ꯂꯣꯏ ꯐꯥꯕꯤꯔꯣ ꯑꯩꯈꯣꯏ ꯃꯤꯌꯥꯝꯒꯤꯗꯃꯛꯇ ꯀꯖꯅꯕ ꯂꯩꯔꯤꯕ ꯑꯔꯥꯝꯕꯥꯏ ꯇꯦꯡꯒꯣꯜ ꯃꯣꯏꯅ ꯐꯥꯗꯣꯏꯁꯤ ꯀꯩꯒꯤꯅꯣ ꯑꯔꯥꯝꯕꯥꯏ ꯁꯣꯛꯄꯁꯨ ꯌꯥꯔꯣꯏ ꯑꯩꯈꯣꯏ ꯑꯉꯥꯡ ꯑꯩꯈꯣꯏꯅ ꯇꯨꯃꯤꯟ ꯂꯩꯊꯣꯛꯑꯣ ꯁꯨꯄ꯭ꯔꯤꯝ ꯀꯣꯔꯠꯁꯦ ꯏꯟꯗꯤꯌꯥꯒꯤ ꯈ꯭ꯋꯥꯏꯗꯒꯤ ꯍꯥꯏꯌꯦꯁ ꯀꯣꯔꯠ ꯑꯃꯅꯤ ꯑꯗꯨꯅ ꯑꯆꯨꯝꯕ ꯇꯧꯕꯤꯌꯣ ꯃꯦꯒꯤ ꯇꯥꯡ 3ꯗꯒꯤ ꯂꯥꯟ ꯍꯧꯔꯤꯕ ꯃꯅꯤꯄꯨꯔꯕꯨ ꯊꯨꯒꯥꯏꯅꯕ ꯁꯤꯜꯂꯤꯕ ꯀꯤꯁꯤꯡꯗꯣ ꯑꯗꯨ ꯑꯣꯏꯅ ꯁꯦꯄꯔꯦꯠ ꯑꯦꯗꯃꯤꯅꯤꯁꯇ꯭ꯔꯦꯁꯟ ꯇꯥꯔꯤꯕ ꯀꯤꯁꯤꯡꯗꯣ ꯑꯗꯨ ꯑꯣꯏꯅ ꯐꯥꯕꯤꯌꯣ ꯑꯔꯥꯝꯕꯥꯏ ꯐꯥꯅꯤ ꯍꯥꯏꯕꯗꯤ ꯑꯉꯥꯡ ꯑꯩꯈꯣꯏ ꯁꯨꯛꯌꯥ ꯌꯥꯔꯣꯏ ꯑꯉꯥꯡ ꯑꯩꯈꯣꯏ ꯅꯠꯇꯅ ꯄ꯭ꯔꯖꯥ ꯃꯤꯌꯥꯝ ꯑꯃꯠꯇꯅ ꯌꯥꯔꯣꯏ ꯑꯔꯥꯝꯕꯥꯏ ꯐꯥꯅꯤ ꯍꯥꯏꯕꯗꯤ ꯄ꯭ꯔꯖꯥ ꯑꯩꯈꯣꯏ ꯃꯌꯥꯝꯁꯨ ꯂꯣꯏ ꯐꯥꯕꯤꯔꯣ ꯃꯗꯨ ꯉꯝꯒꯗ꯭ꯔꯥ ꯑꯔꯥꯝꯕꯥꯏꯅ ꯌꯥꯏꯐꯔꯦ ꯃꯨꯅꯤꯡ ꯌꯥꯝ ꯅꯨꯡꯁꯤꯔꯦꯕ ꯃꯇꯝ ꯄꯨꯝꯅꯃꯛꯇ ꯑꯔꯥꯝꯕꯥꯏ ꯁꯤꯡꯕꯨ ꯑꯩꯅ ꯅꯨꯡꯁꯤꯅ ꯌꯥꯝ ꯅꯣꯛꯆꯔꯤ ꯃꯇꯝ ꯄꯨꯝꯅꯃꯛꯇ ꯅꯣꯏꯅ ꯇꯧꯔꯨꯕꯗ ꯑꯔꯥꯝꯕꯥꯏ ꯍꯣꯏꯅ ꯇꯧꯔꯨꯕ ꯈꯨꯗꯤꯡꯃꯛꯇ ꯑꯐꯕ ꯅꯨꯡꯉꯥꯏꯕ ꯑꯣꯏꯕꯤꯌꯨ ꯑꯩꯅ ꯅꯆꯟ ꯍꯥꯏꯖꯔꯤ ꯀꯞꯀꯅꯨ ꯅꯨꯡꯉꯥꯏꯕꯗ ꯑꯣꯏꯕꯤꯌꯨ ꯄꯨꯛꯅ ꯌꯥꯝ ꯅꯨꯡꯁꯤ ꯍꯥꯏꯁꯤ ꯑꯗꯨꯅ ꯗꯗꯥ ꯑꯔꯥꯝꯕꯥꯏꯁꯤꯡꯕꯨ ꯑꯩ ꯅꯨꯡꯉꯥꯏ ꯅꯨꯡꯁꯤꯅ ꯍꯥꯏꯖꯔꯤ ꯅꯣꯏꯅ ꯂꯥꯟ ꯆꯠꯂꯨꯕ ꯍꯌꯦꯡꯗ ꯃꯥꯏ ꯄꯥꯛꯄ ꯑꯣꯏꯕꯤꯌꯨ ꯀꯨꯀꯤ ꯐꯠꯇꯕꯁꯤꯡꯗꯣ ꯇꯨꯝꯅ ꯍꯥꯠꯄꯤꯔꯒ ꯂꯥꯛꯑꯣ ꯗꯗꯥ ꯑꯔꯥꯝꯕꯥꯏꯁꯤꯡꯕꯨ ꯑꯩꯈꯣꯏꯅ ꯊꯧꯅꯥ ꯍꯥꯞꯄꯤꯔꯤ ꯅꯆꯟ ꯃꯌꯥꯝꯅ ꯍꯥꯞꯄꯤꯔꯁꯨ ꯅꯆꯟ ꯊꯧꯅꯥ ꯐꯅ ꯍꯥꯞꯄꯤꯌꯨ hayeng dara ba hoina hayeng likel sang bukoppada janji sing angang ai khoi ara mai le yai khare